ꯑꯍꯥꯟꯕꯗ ꯃꯔꯨꯑꯣꯏꯕ ꯄꯥꯎ꯫ ꯁ꯭ꯄꯤꯀꯔ ꯑꯃꯗꯤ ꯃꯤꯅꯤꯁꯇꯔ ꯑꯍꯨꯝ ꯌꯥꯎꯅ MLA ꯇꯔꯨꯛꯅ ꯃꯤꯌꯥꯝꯒꯤ ꯏꯍꯨꯜ ꯈꯪꯅ ꯃꯅꯤꯄꯨꯔꯒꯤ ꯏꯟꯇꯤꯒ꯭ꯔꯤꯇꯤ ꯀꯥꯏꯔꯛꯂꯕꯗꯤ ꯃꯤꯌꯥꯝꯒ ꯂꯣꯏꯅꯅ ꯆꯠꯀꯅꯤ ꯍꯥꯏꯈ꯭ꯔꯦ꯫ ꯃꯁꯤꯡ ꯌꯥꯝꯂꯕ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯅ ꯁꯦꯀꯦꯟ MRꯗꯒꯤ ꯈꯨꯠꯂꯥꯏ ꯃꯨꯟꯒꯦ ꯇꯧꯈ꯭ꯔꯦ꯫ ꯑꯥꯔꯃꯤ ꯆꯤꯐ ꯖꯦꯅꯦꯔꯦꯜ ꯃꯅꯣꯖ ꯄꯥꯟꯗꯦ ꯑꯃꯁꯨꯡ ꯆꯤꯐ ꯃꯤꯅꯤꯁꯇꯔ N ꯕꯤꯔꯦꯟꯒ ꯎꯅꯗꯨꯅ ꯍꯧꯖꯤꯛ ꯁ꯭ꯇꯦꯠ ꯑꯁꯤꯒꯤ ꯑꯣꯏꯔꯤꯕ ꯏꯔꯥꯡ ꯑꯁꯤꯒꯤ ꯃꯇꯥꯡꯗ ꯈꯟꯅꯈ꯭ꯔꯦ꯫ ꯀꯨꯀꯤ MLA 10ꯒꯤ ꯗꯤꯃꯥꯟ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯅ ꯇꯥꯡ 31ꯗ ꯈꯟꯅꯔꯒꯅꯤ, MLA ꯅꯤꯁꯤꯀꯥꯟꯇ ꯁꯥꯄꯝ꯫ ꯃꯃꯤ TV news ꯌꯦꯡꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯃꯈꯥ ꯄꯤꯖꯔꯤ꯫ ꯍꯧꯖꯤꯛ BJPꯅ ꯁꯥꯁꯟ ꯄꯥꯏꯔꯤꯕ ꯁ꯭ꯇꯦꯠ ꯑꯁꯤꯒꯤ ꯂꯩꯉꯥꯛꯀꯤ ꯁ꯭ꯄꯤꯀꯔ ꯌꯥꯎꯅ ꯃꯤꯅꯤꯁꯇꯔ ꯑꯍꯨꯝ ꯑꯃꯁꯨꯡ MLA ꯃꯉꯥꯅ ꯃꯤꯌꯥꯝꯗ ꯍꯧꯖꯤꯛ ꯑꯣꯏꯔꯤꯕ ꯇꯪꯗꯨ ꯂꯩꯇꯥꯗꯕ ꯁ꯭ꯇꯦꯠ ꯑꯁꯤꯒꯤ ꯐꯤꯕꯝ ꯑꯁꯤꯗ ꯃꯈꯣꯏ ꯃꯈꯣꯏꯅ ꯃꯤꯌꯥꯝꯒꯤ ꯏꯍꯨꯜ ꯈꯪꯅ ꯑꯃꯗꯤ ꯃꯤꯌꯥꯝꯒꯤ ꯑꯄꯥꯝꯕ ꯃꯌꯣꯟꯗ ꯆꯠꯀꯅꯤ ꯍꯥꯏꯅ ꯃꯈꯣꯏ ꯃꯈꯣꯏꯒꯤ ꯃꯣꯠꯁꯤꯡ ꯐꯣꯡꯗꯣꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯁꯨ ꯑꯣꯏꯔꯤꯕ ꯊꯣꯛꯆꯣꯝ ꯁꯩꯇ꯭ꯌꯕꯇ ꯁꯤꯡꯅ ꯍꯧꯖꯤꯛ ꯃꯅꯤꯄꯨꯔ ꯁ꯭ꯇꯦꯠ ꯑꯁꯤꯗ ꯃꯦ 3ꯗ ꯑꯆꯨꯝꯅ ꯁꯤꯟꯕ ꯇ꯭ꯔꯥꯏꯕꯦꯜ ꯁꯣꯂꯤꯗꯤꯇꯔꯤ ꯔꯦꯂꯤꯒꯤ ꯃꯇꯨꯡ ꯇꯥꯔꯛꯄꯗ ꯀꯥꯡꯂꯨꯞꯀꯤ ꯏꯔꯥꯡ ꯊꯣꯛꯄ ꯍꯧꯔꯛꯈꯤꯕ ꯑꯃꯗꯤ ꯀꯨꯀꯤ MLA 10ꯅ ꯇꯣꯈꯥꯏꯕ ꯄꯣꯂꯤꯇꯤꯀꯦꯜ ꯑꯦꯗꯃꯤꯅꯤꯁꯇ꯭ꯔꯦꯁꯟ ꯇꯥꯜꯂꯛꯄꯅ ꯃꯔꯝ ꯑꯣꯏꯔꯒ ꯀꯥꯡꯂꯨꯞ ꯑꯅꯤꯒꯤ ꯃꯔꯛꯇ ꯂꯦꯞꯄ ꯂꯩꯇꯅ ꯎꯪꯈꯠꯅꯕ ꯊꯣꯛꯂꯤꯕ ꯑꯁꯤꯗ ꯌꯥꯝꯅ ꯀꯟꯕ ꯃꯑꯣꯡꯗ ꯀꯟꯗꯦꯝ ꯇꯧꯗꯨꯅ ꯍꯟꯗꯛ ꯒꯨꯋꯥꯍꯥꯇꯤꯗ ꯆꯠꯇꯨꯅ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯗꯨꯅ ꯃꯅꯤꯄꯨꯔꯒꯤ ꯏꯟꯇꯤꯒ꯭ꯔꯤꯇꯤ ꯀꯥꯏꯗꯅꯕ ꯑꯃꯗꯤ ꯃꯤꯌꯥꯝꯒꯤ ꯏꯍꯨꯜ ꯈꯪꯅ ꯃꯈꯣꯏꯁꯨ ꯊꯕꯛ ꯇꯧꯒꯅꯤ ꯍꯥꯏꯅ ꯐꯣꯡꯗꯣꯛꯂꯝꯈꯤ꯫ ꯂꯩꯉꯥꯛ ꯑꯁꯤꯒꯤ ꯁꯦꯅꯤꯌꯔ ꯀꯦꯕꯤꯅꯦꯠ ꯃꯤꯅꯤꯁꯇꯔ ꯑꯣꯏꯔꯤꯕ ꯀꯣꯟꯊꯧꯖꯝ ꯒꯣꯕꯤꯟꯗꯥꯁꯅ ꯍꯥꯏꯈꯤꯕꯗ, ꯍꯧꯖꯤꯛ ꯂꯩꯕꯥꯛ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯃꯅꯤꯄꯨꯔ ꯃꯤꯌꯥꯝꯒꯤ ꯏꯍꯨꯜ ꯈꯪꯅ ꯑꯃꯁꯨꯡ ꯃꯤꯌꯥꯝꯅ ꯂꯦꯞꯄ ꯐꯤꯔꯦꯞꯇ ꯇꯨꯡ ꯏꯟꯅꯔꯒ ꯆꯠꯀꯅꯤ꯫ ꯃꯁꯤꯗ ꯃꯊꯧ ꯇꯥꯔꯕꯗꯤ ꯄꯨꯝꯅꯃꯛ ꯀꯠꯊꯣꯛꯄꯗ ꯆꯤꯡꯅꯕ ꯂꯩꯇꯦ ꯍꯥꯏꯈꯤ꯫ ꯍꯧꯖꯤꯛ ꯃꯤꯌꯥꯝꯅ ꯍꯧꯔꯤꯕ ꯏꯍꯧ ꯑꯁꯤ ꯍꯛꯆꯤꯟꯅ ꯂꯧꯕꯒ ꯂꯣꯏꯅꯅ ꯏꯖꯨꯀꯦꯁꯟ ꯃꯤꯅꯤꯁꯇꯔ ꯊꯧꯅꯥꯎꯖꯝ ꯕꯁꯟꯇꯀꯨꯃꯥꯔꯅ ꯍꯥꯏꯈꯤꯕꯗ, ꯃꯅꯤꯄꯨꯔ ꯃꯤꯌꯥꯝꯗ ꯐꯥꯎꯔꯤꯕ ꯏꯍꯨꯜ ꯑꯗꯨꯃꯛ ꯃꯉꯣꯟꯗꯁꯨ ꯐꯥꯎꯏ, ꯃꯤꯌꯥꯝꯅ ꯄꯥꯝꯂꯤꯕ ꯃꯥꯏꯀꯩꯗ ꯃꯍꯥꯛꯁꯨ ꯆꯠꯀꯅꯤ ꯍꯥꯏꯈ꯭ꯔꯦ꯫ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣꯟꯅꯁꯨ ꯑꯇꯩ ꯃꯤꯅꯤꯁꯇꯔꯁꯤꯡꯅ ꯐꯣꯡꯗꯣꯛꯅꯕꯒꯨꯝ ꯃꯍꯥꯛꯁꯨ ꯃꯤꯌꯥꯝꯒꯤ ꯏꯍꯨꯜ ꯈꯪꯅ ꯃꯤꯌꯥꯝꯅ ꯄꯥꯝꯕ ꯃꯌꯣꯟꯗ ꯃꯍꯥꯛꯁꯨ ꯆꯠꯅꯕ ꯁꯦꯝ ꯁꯥꯔꯦ ꯍꯥꯏꯈꯤ꯫ ꯅꯥꯎꯔꯤꯌꯥ ꯄꯥꯈꯪꯂꯥꯛꯄ ꯀꯦꯟꯗ꯭ꯔꯒꯤ MLA ꯁꯒꯣꯜꯁꯦꯝ KB ꯗꯦꯕꯤꯅ ꯐꯣꯡꯗꯣꯛꯈꯤꯕꯗ, ꯃꯅꯤꯄꯨꯔꯒꯤ ꯑꯄꯨꯟꯕ ꯁꯛꯇꯝ ꯀꯥꯏꯒꯗꯕ ꯋꯥꯐꯝ ꯂꯥꯛꯂꯕꯗꯤ ꯃꯤꯌꯥꯝꯅ ꯆꯠꯄ ꯃꯥꯏꯀꯩꯗ ꯃꯤꯌꯥꯝꯒ ꯂꯣꯏꯅꯅ ꯆꯠꯀꯅꯤ ꯍꯥꯏꯅ ꯃꯍꯥꯛꯅ ꯅꯣꯡꯃꯩ ꯀꯥꯞꯅꯕ ꯑꯃꯗꯤ ꯌꯨꯝ ꯃꯩ ꯊꯥꯔꯤꯕ ꯖꯒꯥꯁꯤꯡꯗ ꯍꯛꯊꯦꯡꯅꯅ ꯆꯠꯄꯒꯤ ꯈꯣꯡꯆꯠꯇ ꯉꯔꯥꯡ ꯃꯍꯥꯛꯅ ꯄꯥꯎꯃꯤꯁꯤꯡꯗ ꯐꯣꯡꯗꯣꯛꯈ꯭ꯔꯦ꯫ ꯍꯤꯌꯥꯡꯂꯝ ACꯒꯤ MLA doctor ꯌꯨꯝꯅꯥꯝ ꯔꯥꯙꯦꯁ꯭ꯌꯥꯝꯅꯁꯨ ꯂꯝꯗꯝ ꯑꯁꯤꯒꯤ ꯑꯄꯨꯟꯕ ꯁꯛꯇꯝ ꯑꯃꯗꯤ ꯉꯝꯈꯩ ꯀꯥꯏꯕꯒꯤ ꯋꯥꯐꯝ ꯂꯥꯛꯂꯕꯗꯤ ꯀꯔꯤꯒꯨꯝꯕ ꯑꯃꯠꯇ ꯀꯝꯄ꯭ꯔꯣꯃꯥꯏꯁ ꯇꯧꯔꯣꯏ, ꯃꯤꯌꯥꯝꯒꯤ ꯑꯅꯤꯡꯕ ꯑꯃꯗꯤ ꯑꯄꯥꯝꯕ ꯃꯇꯨꯡ ꯏꯟꯅ ꯃꯤꯌꯥꯝꯒ ꯂꯣꯏꯅꯅ ꯆꯠꯀꯅꯤ, ꯃꯗꯨꯗ ꯈꯣꯡꯐꯝ ꯑꯃꯠꯇ ꯍꯪꯂꯣꯏ ꯍꯥꯏꯈꯤ꯫ ꯋꯥꯡꯈꯩ ꯀꯦꯟꯗ꯭ꯔꯒꯤ MLA Thangjam Arun ꯀꯨꯃꯥꯔꯅ ꯍꯥꯏꯈꯤꯕꯗ, ꯍꯧꯖꯤꯛ ꯑꯣꯏꯔꯤꯕ ꯐꯤꯕꯝ ꯑꯁꯤꯗ ꯃꯅꯤꯄꯨꯔꯒꯤ ꯉꯝꯈꯩ ꯀꯥꯏꯗꯅꯕ ꯃꯤꯌꯥꯝꯒꯤ ꯃꯤꯍꯨꯠ ꯑꯃ ꯑꯣꯏꯅ ꯁꯤꯗ꯭ꯔꯤ ꯐꯥꯎꯕ ꯊꯦꯡꯅꯒꯅꯤ ꯍꯥꯏꯈꯤ꯫ ꯖꯤꯑꯣꯒ꯭ꯔꯥꯐꯤꯀꯦꯂꯤ ꯅꯠꯇ꯭ꯔꯒ ꯏꯟꯇꯔꯅꯦꯜ ꯁꯦꯄꯔꯦꯠ ꯑꯦꯗꯃꯤꯅꯤꯁꯇ꯭ꯔꯦꯁꯟ ꯄꯤꯗꯨꯅ ꯃꯅꯤꯄꯨꯔ ꯊꯨꯒꯥꯏꯅꯕ ꯍꯣꯠꯅꯔꯛꯂꯕꯗꯤ MLA ꯐꯝꯗꯒꯤ ꯔꯤꯖꯥꯏꯟ ꯇꯧꯔꯒ ꯃꯅꯤꯄꯨꯔꯒꯤ ꯏꯟꯇꯤꯒ꯭ꯔꯤꯇꯤꯒꯤꯗꯃꯛ ꯃꯤꯌꯥꯝꯒꯤ ꯈꯣꯡꯖꯪꯗ ꯌꯥꯎꯒꯅꯤ ꯍꯥꯏꯅ ꯊꯥꯡꯃꯩꯕꯟ ACꯒꯤ MLA Khumukcham ꯖꯣꯏꯀꯤꯁꯟꯅ ꯍꯥꯏꯈ꯭ꯔꯦ꯫ ꯄꯥꯠꯁꯣꯏ ꯀꯦꯟꯗ꯭ꯔꯒꯤ MLA ꯁꯥꯄꯝ ꯀꯨꯟꯖꯀꯤꯁꯣꯔꯅ ꯍꯥꯏꯈꯤꯕꯗ, ꯏꯟꯗꯤꯌꯥ ꯒꯚꯔꯟꯃꯦꯟꯠꯇ ꯊꯥꯖꯕ ꯂꯩꯔꯛꯇ꯭ꯔꯦ, ꯃꯈꯣꯏꯗ ꯑꯄꯤꯜ ꯇꯧꯕꯒꯤ ꯃꯇꯝꯁꯨ ꯂꯣꯏꯔꯦ ꯍꯥꯏꯅ ꯈꯜꯂꯤ꯫ ꯀꯔꯤꯒꯨꯝꯕ ꯃꯅꯤꯄꯨꯔꯒꯤ ꯏꯟꯇꯤꯒ꯭ꯔꯤꯇꯤ ꯀꯥꯏꯕ ꯌꯥꯕ ꯈꯨꯗꯝ ꯆꯥꯡꯗꯝ ꯃꯆꯥ ꯑꯃꯕꯨ ꯐꯪꯂꯕꯗꯤ ꯃꯤꯌꯥꯝꯒ ꯂꯣꯏꯅꯅ ꯂꯝꯕꯤꯗ ꯊꯣꯛꯇꯨꯅ ꯃꯅꯤꯄꯨꯔ ꯀꯟꯅꯕ ꯆꯪꯁꯤꯟꯕ ꯍꯥꯏꯕꯁꯤ ꯃꯍꯥꯛꯀꯤ ꯐꯤꯔꯦꯞꯅꯤ ꯍꯥꯏꯅ ꯂꯥꯎꯊꯣꯛꯈ꯭ꯔꯦ꯫ ꯀꯩꯁꯥꯝꯊꯣꯡ ꯀꯦꯟꯗ꯭ꯔꯒꯤ MLA ꯁꯥꯄꯝ ꯅꯤꯁꯤꯀꯥꯟꯇꯅꯁꯨ ꯍꯧꯖꯤꯛ ꯃꯅꯤꯄꯨꯔꯗ ꯊꯣꯛꯂꯤꯕ ꯀꯥꯡꯂꯨꯞ ꯑꯅꯤ ꯑꯁꯤꯒꯤ ꯍꯧꯔꯛꯐꯝ ꯑꯣꯏꯔꯤꯕ ꯁꯦꯄꯔꯦꯠ ꯄꯣꯂꯤꯇꯤꯀꯦꯜ ꯑꯦꯗꯃꯤꯅꯤꯁꯇ꯭ꯔꯦꯁꯟ ꯇꯥꯟꯕꯒꯤ ꯋꯥꯐꯝ ꯑꯁꯤꯗ ꯌꯥꯅꯤꯡꯗꯕ ꯐꯣꯡꯗꯣꯛꯇꯨꯅ ꯃꯤꯌꯥꯝꯅ ꯄꯥꯝꯂꯤꯕ ꯃꯥꯏꯀꯩꯗ ꯃꯍꯥꯛꯁꯨ ꯆꯠꯀꯅꯤ ꯍꯥꯏꯅ ꯐꯣꯡꯗꯣꯛꯈ꯭ꯔꯦ꯫ ꯉꯁꯤ ꯑꯌꯨꯛ ꯄꯨꯡ 7ꯂꯣꯝ ꯇꯥꯕ ꯃꯇꯝꯗ ꯅꯣꯔꯊ AOCꯗ ꯂꯩꯕ ꯁꯦꯀꯦꯟ MRꯒꯤ ꯀꯦꯝꯞꯇꯒꯤ ꯃꯁꯤꯡ ꯌꯥꯝꯂꯕ ꯃꯤꯌꯥꯝꯅ ꯅꯣꯡꯃꯩ ꯂꯧꯅꯕ ꯍꯣꯠꯅꯈ꯭ꯔꯦ꯫ ꯑꯗꯨꯝ ꯑꯣꯏꯅꯃꯛ, ꯃꯅꯥꯛ ꯅꯛꯄꯗ ꯂꯩꯕ ꯁꯦꯀ꯭ꯌꯨꯔꯤꯇꯤ ꯐꯣꯔꯁꯀꯤ ꯀꯥꯡꯕꯨꯅ ꯃꯤꯌꯥꯝ ꯑꯗꯨ ꯇꯟꯈꯥꯏꯕꯒ ꯂꯣꯏꯅꯅ ꯋꯥꯈꯜ ꯇꯥꯃꯤꯟꯅꯕꯒꯤ ꯈꯨꯠꯂꯥꯏꯗꯤ ꯂꯧꯈꯤꯗ꯭ꯔꯦ ꯍꯥꯏꯔꯤ꯫ ꯄꯥꯎ ꯑꯁꯤꯅ ꯍꯥꯏ, ꯏꯝꯐꯥꯜ ꯏꯁꯀꯤ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯕ ꯃꯤꯑꯣꯏ 300ꯔꯣꯝꯅ ꯂꯥꯛꯂꯒ ꯈꯨꯠꯂꯥꯏ ꯂꯧꯅꯕ ꯍꯣꯠꯅꯈꯤꯕꯅꯤ꯫ ꯀꯦꯝꯞ ꯑꯗꯨꯗ ꯊꯣꯝꯖꯤꯟꯅꯕ ꯍꯣꯠꯅꯈꯤꯕꯗ ꯃꯤꯌꯥꯝ ꯑꯗꯨꯒꯤ ꯃꯔꯛꯇꯒꯤ ꯅꯣꯡꯃꯩꯒ ꯀꯣꯟꯅꯅ ꯃꯤꯑꯣꯏ ꯑꯃ ꯏꯝꯐꯥꯜ ꯋꯦꯁ ꯗꯤꯁꯇ꯭ꯔꯤꯛ ꯄꯨꯂꯤꯁꯀꯤ ꯀꯥꯡꯕꯨꯅ ꯐꯥꯒꯠꯈ꯭ꯔꯦ ꯍꯥꯏꯔꯤ꯫ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯕ ꯂꯩꯇꯥꯟꯄꯣꯛꯄꯤꯗ ꯉꯁꯤ ꯑꯌꯨꯛ ꯄꯨꯡ 4ꯔꯣꯝ ꯇꯥꯕ ꯃꯇꯝꯗꯒꯤ ꯑꯌꯨꯛ ꯄꯨꯡ 6 ꯐꯥꯎꯕ ꯀꯨꯀꯤ ꯈꯨꯠꯂꯥꯏ ꯄꯥꯏꯕꯁꯤꯡꯒ ꯈꯨꯟꯖꯥꯁꯤꯡꯒ ꯈꯨꯠ ꯊꯣꯛꯅꯈ꯭ꯔꯦ ꯍꯥꯏꯔꯤ꯫ ꯈꯨꯠ ꯊꯣꯛꯅꯕ ꯑꯗꯨꯗ ꯑꯁꯣꯛ ꯑꯄꯟ ꯑꯃꯠꯇ ꯌꯥꯎꯈꯤꯕ ꯂꯩꯇꯦ꯫ ꯀꯨꯀꯤ ꯈꯨꯠꯂꯥꯏ ꯄꯥꯏꯕꯁꯤꯡꯅ ꯈꯨꯜ ꯑꯗꯨꯗ ꯀꯨꯝꯊꯔꯛꯄꯗꯒꯤ ꯈꯨꯟꯖꯥꯁꯤꯡꯒ ꯅꯣꯡꯃꯩ ꯀꯥꯞꯅꯈꯤꯕꯅꯤ ꯍꯥꯏꯔꯤ꯫ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ ꯑꯥꯔꯃꯤ ꯆꯤꯐ ꯖꯦꯅꯦꯔꯦꯜ ꯃꯅꯣꯖ ꯄꯥꯟꯗꯦꯒ ꯉꯔꯥꯡ CM ꯕꯪꯒ꯭ꯂꯣꯗ ꯎꯅꯗꯨꯅ ꯁ꯭ꯇꯦꯠ ꯑꯁꯤꯗ ꯍꯧꯖꯤꯛ ꯑꯣꯏꯔꯤꯕ ꯏꯔꯥꯡ ꯑꯁꯤꯗ ꯑꯥꯔꯃꯤ ꯑꯃꯁꯨꯡ ꯁꯦꯟꯇ꯭ꯔꯦꯜ ꯐꯣꯔꯁꯁꯤꯡꯅ ꯏꯔꯥꯡ ꯂꯥꯛꯁꯤꯟꯅꯕ ꯂꯧꯈꯠꯂꯤꯕ ꯊꯕꯛ ꯊꯧꯔꯝꯁꯤꯡꯒꯤ ꯃꯇꯥꯡꯗ ꯈꯟꯅꯈ꯭ꯔꯦ ꯍꯥꯏꯔꯤ꯫ ꯑꯥꯔꯃꯤ ꯆꯤꯐ ꯖꯦꯅꯦꯔꯦꯜ ꯃꯅꯣꯖ ꯄꯥꯟꯗꯦꯅ ꯃꯍꯥꯛꯀꯤ ꯅꯨꯃꯤꯠ ꯅꯤꯅꯤ ꯁꯨꯕ ꯈꯣꯡꯆꯠꯇ ꯉꯔꯥꯡ ꯁ꯭ꯇꯦꯠ ꯑꯁꯤꯒꯤ ꯃꯐꯝ ꯀꯌꯥꯗ ꯑꯀꯟꯕ ꯃꯑꯣꯡꯗ ꯏꯔꯥꯡ ꯊꯣꯛꯂꯤꯕ ꯃꯔꯛꯇ ꯆꯤꯐ ꯃꯤꯅꯤꯁꯇꯔ N ꯕꯤꯔꯦꯟꯒ ꯄꯨꯡ 4ꯔꯣꯝ ꯋꯥꯔꯤ ꯁꯥꯟꯅꯗꯨꯅ ꯍꯧꯖꯤꯛ ꯊꯣꯛꯂꯤꯕ ꯏꯔꯥꯡ ꯑꯁꯤ ꯂꯥꯛꯁꯤꯟꯕ ꯀꯨꯞꯅ ꯈꯟꯅꯈꯤ ꯍꯥꯏꯔꯤ꯫ ꯑꯥꯔꯃꯤ ꯆꯤꯐ ꯖꯦꯅꯦꯔꯦꯜ ꯃꯅꯣꯖ ꯄꯥꯟꯗꯦ ꯑꯃꯁꯨꯡ ꯑꯥꯔꯃꯤꯒꯤ ꯏꯁꯇꯔꯟ ꯀꯃꯥꯟ ꯆꯤꯐ ꯂꯦꯐꯇꯤꯅꯦꯟꯠ ꯖꯦꯅꯦꯔꯦꯜ RP ꯀꯂꯤꯀꯥꯇꯥꯒ ꯂꯣꯏꯅꯅ ꯔꯥꯖ ꯚꯕꯟ ꯏꯝꯐꯥꯜꯗ ꯒꯚꯔꯅꯔ ꯑꯅꯨꯁꯨꯏꯌꯥ ꯎꯏꯀꯦꯒ ꯍꯧꯈꯤꯕ ꯊꯥꯡꯖ ꯅꯨꯃꯤꯠꯇ ꯎꯅꯗꯨꯅ ꯍꯧꯖꯤꯛ ꯃꯅꯤꯄꯨꯔꯒꯤ ꯑꯣꯏꯔꯤꯕ ꯂꯣ ꯑꯦꯟ ꯑꯣꯔꯗꯔꯒꯤ ꯃꯇꯥꯡꯗ ꯈꯟꯅ ꯅꯩꯅꯈꯤ꯫ ꯑꯥꯔꯃꯤ ꯆꯤꯐ ꯖꯦꯅꯦꯔꯦꯜ ꯃꯅꯣꯖ ꯄꯥꯟꯗꯦꯒꯤ ꯁ꯭ꯇꯦꯠ ꯑꯁꯤꯗ ꯅꯨꯃꯤꯠ ꯅꯤꯅꯤ ꯈꯣꯡꯆꯠ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁ꯭ꯇꯦꯠ ꯑꯁꯤꯗ ꯉꯁꯤ ꯂꯥꯛꯀꯅꯤ ꯍꯥꯏꯕ ꯊꯧꯔꯥꯡꯂꯤꯕ ꯈꯣꯡꯆꯠ ꯑꯁꯤꯒꯤ ꯃꯥꯡꯑꯣꯏꯅꯅ ꯁ꯭ꯇꯦꯠ ꯑꯁꯤꯗ ꯂꯣ ꯑꯦꯟ ꯑꯣꯔꯗꯔꯒꯤ ꯐꯤꯕꯝꯁꯤꯡ ꯌꯦꯡꯕ ꯂꯥꯛꯂꯤꯕ ꯑꯣꯐꯤꯁꯤꯌꯦꯜ ꯁꯣꯔꯁ ꯑꯃꯅ ꯐꯣꯡꯗꯣꯔꯛꯂꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯅ ꯀꯨꯀꯤ MLA 10ꯅ ꯇꯣꯉꯥꯟꯕ ꯄꯣꯂꯤꯇꯤꯀꯦꯜ ꯑꯦꯗꯃꯤꯅꯤꯁꯇ꯭ꯔꯦꯁꯟꯒꯤ ꯗꯤꯃꯥꯟ ꯇꯧꯔꯤꯕ ꯑꯁꯤꯒꯤ ꯃꯇꯥꯡꯗ ꯊꯥ ꯑꯁꯤꯒꯤ 31ꯗ ꯈꯟꯅꯔꯒꯅꯤ ꯍꯥꯏꯅ ꯀꯃꯤꯇꯤ ꯑꯁꯤꯒꯤ ꯆꯦꯌꯔꯃꯦꯟꯁꯨ ꯑꯣꯏꯔꯤꯕ ꯀꯩꯁꯥꯝꯊꯣꯡ ꯀꯦꯟꯗ꯭ꯔꯒꯤ MLA ꯅꯤꯁꯤꯀꯥꯟꯇ ꯁꯤꯡ ꯁꯥꯄꯝꯅ ꯐꯣꯡꯗꯣꯛꯈ꯭ꯔꯦ꯫ ꯉꯔꯥꯡ ꯀꯩꯁꯥꯝꯊꯣꯡ ꯀꯦꯟꯗ꯭ꯔꯒꯤ ꯃꯅꯨꯡꯗ ꯂꯩꯕ ꯋꯥꯔꯗ ꯅꯝꯕꯔ 9ꯒꯤ ꯑꯄꯨꯟꯕ ꯂꯨꯞ ꯑꯃ ꯑꯣꯏꯔꯤꯕ ꯌꯨꯅꯥꯏꯇꯦꯗ ꯀ꯭ꯂꯕ ꯑꯣꯔꯒꯅꯥꯏꯖꯦꯁꯟꯒꯤ ꯃꯥꯏꯀꯩꯗꯒꯤ MLA ꯅꯤꯁꯤꯀꯥꯟꯇꯗ ꯃꯦꯃꯣꯔꯦꯟꯗꯝ ꯄꯤꯁꯤꯟꯕ ꯂꯥꯛꯄꯗ ꯋꯥꯐꯝ ꯑꯁꯤ ꯐꯣꯡꯗꯣꯛꯈꯤꯕꯅꯤ꯫ ꯑꯄꯨꯟꯕ ꯂꯨꯞ ꯑꯁꯤꯅ ꯀꯥꯡꯂꯨꯞ ꯑꯅꯤꯒꯤ ꯏꯔꯥꯡ ꯑꯁꯤ ꯑꯃꯨꯛ ꯍꯟꯅ ꯊꯣꯛꯇꯅꯕ ꯄꯣꯏꯟꯠ ꯇꯔꯨꯛ ꯌꯥꯎꯕ ꯃꯦꯃꯣꯔꯦꯟꯗꯝ ꯑꯃ ꯄꯤꯁꯤꯟꯈꯤ꯫ ꯃꯦꯃꯣꯔꯦꯟꯗꯝ ꯑꯗꯨꯗ ꯀꯨꯀꯤ MLA 10ꯒꯤ ꯃꯊꯛꯇ ꯑꯦꯛꯁꯟ ꯂꯧꯕ, ꯃꯅꯤꯄꯨꯔꯒꯤ ꯉꯝꯈꯩ ꯀꯥꯏꯗꯅꯕ ꯀꯨꯀꯤ ꯂꯥꯜꯍꯧꯂꯨꯞꯁꯤꯡꯒ ꯁꯥꯏꯟ ꯇꯧꯅꯔꯤꯕ ꯁꯨ ꯍꯟꯗꯣꯛꯄ, NRC ꯆꯠꯅꯍꯜꯂꯨ ꯍꯥꯏꯕ ꯗꯤꯃꯥꯟꯗꯁꯤꯡ ꯌꯥꯎꯔꯤ꯫ MLA ꯅꯤꯁꯤꯀꯥꯟꯇꯅ ꯐꯣꯡꯗꯣꯛꯈꯤꯕꯗ ꯀꯨꯀꯤ MLA 10ꯒꯤ ꯗꯤꯃꯥꯟꯗ ꯑꯗꯨꯒꯤ ꯃꯇꯥꯡꯗ ꯑꯦꯛꯁꯟ ꯂꯧꯈꯠꯄ ꯍꯧꯔꯦ, ꯊꯥ ꯑꯁꯤꯒꯤ 31ꯗ ꯈꯪꯂꯒꯅꯤ꯫ ꯃꯅꯤꯄꯨꯔꯒꯤ ꯇꯣꯉꯥꯟꯕ ꯍꯥꯏꯕꯗꯤ ꯁꯨꯡꯌꯥ ꯌꯥꯔꯣꯏ ꯍꯥꯏꯕꯁꯨ ꯉꯝꯂꯣꯏ꯫ ꯏꯃꯥ ꯂꯩꯕꯥꯛ ꯃꯅꯤꯄꯨꯔꯒꯤ ꯁꯛꯇꯝ ꯀꯥꯏꯗꯅꯕ ꯃꯤꯌꯥꯝꯅ ꯂꯧꯔꯛꯄ ꯋꯥꯔꯦꯞꯇ ꯂꯦꯞꯂꯤ ꯍꯥꯏꯅ ꯃꯍꯥꯛꯅ ꯍꯥꯏꯈꯤ꯫ ꯃꯅꯤꯄꯨꯔ ꯁ꯭ꯇꯦꯠꯇ ꯍꯧꯖꯤꯛ ꯂꯩꯔꯤꯕ ꯏꯔꯥꯡ ꯑꯁꯤꯒꯤ ꯃꯔꯛꯇ ꯑꯥꯏꯟꯅ ꯊꯤꯡꯈ꯭ꯔꯕ ꯂꯥꯜꯍꯧꯂꯨꯞ ꯀꯪꯂꯩꯄꯥꯛ ꯀꯝꯃ꯭ꯌꯨꯅꯤꯁ꯭ꯠ ꯄꯥꯔꯇꯤ, KCP, group ꯑꯃꯒꯤ ꯀꯦꯗꯔ ꯃꯉꯥ ꯈꯨꯠꯂꯥꯏꯒ ꯀꯣꯟꯅꯅ ꯁꯦꯀ꯭ꯌꯨꯔꯤꯇꯤ ꯐꯣꯔꯁꯇ ꯁꯔꯦꯟꯗꯔ ꯇꯧꯔꯛꯈ꯭ꯔꯦ ꯍꯥꯏꯔꯤ꯫ ꯗꯤꯐꯦꯟꯁ ꯁ꯭ꯄꯣꯛꯁꯄꯔꯁꯟ ꯑꯃꯅ ꯐꯣꯡꯗꯣꯔꯛꯄꯒꯤ ꯃꯇꯨꯡ ꯏꯟꯅ, ꯃꯅꯤꯄꯨꯔꯗ ꯁꯥꯟꯇꯤ ꯄꯨꯔꯛꯅꯕ ꯑꯁꯥꯝ ꯔꯥꯏꯐꯜꯁꯅ ꯂꯦꯞꯇꯅ ꯄꯥꯏꯈꯠꯂꯛꯄ ꯈꯣꯡꯊꯥꯡꯒꯤ ꯁꯔꯨꯛ ꯑꯃ ꯑꯣꯏꯅ ꯉꯔꯥꯡ KCP ꯀꯦꯗꯔꯁꯤꯡ ꯑꯗꯨꯅ ꯁꯔꯦꯟꯗꯔ ꯇꯧꯔꯛꯄ ꯃꯇꯝꯗ ꯄꯤꯁꯇꯣꯜ ꯑꯍꯨꯝ, ꯃꯦꯒꯥꯖꯤꯟ ꯑꯍꯨꯝ ꯌꯧꯔꯛꯈꯤ꯫ ꯉꯔꯥꯡ ꯁꯔꯦꯟꯗꯔ ꯇꯧꯔꯛꯈ꯭ꯔꯕ ꯂꯥꯜꯍꯧꯕꯁꯤꯡ ꯑꯗꯨ ꯃꯈꯥ ꯇꯥꯅ ꯃꯅꯤꯄꯨꯔ ꯒꯚꯔꯟꯃꯦꯟꯠꯅ ꯁꯤꯟꯒꯗꯕ ꯁꯔꯦꯟꯗꯔ ꯁꯦꯔꯤꯃꯣꯅꯤ ꯑꯃꯗ ꯁꯔꯨꯛ ꯌꯥꯅꯕ ꯊꯥꯔꯒꯅꯤ ꯍꯥꯏꯅ ꯗꯤꯐꯦꯟꯁꯀꯤ ꯁ꯭ꯄꯣꯛꯁꯄꯔꯁꯟ ꯑꯁꯤꯅ ꯐꯣꯡꯗꯣꯛꯈ꯭ꯔꯦ꯫ ꯉꯔꯥꯡ KCPꯒꯤ ꯀꯦꯗꯔ ꯃꯉꯥ ꯑꯗꯨ ꯁꯣꯝꯁꯥꯏꯗ ꯗꯤꯁꯇ꯭ꯔꯤꯛ ꯄꯨꯂꯤꯁ ꯌꯥꯎꯅ ARꯒꯤ ꯃꯀꯣꯛ ꯊꯣꯡꯕ ꯑꯣꯐꯤꯁꯤꯌꯦꯜꯁꯤꯡꯗ ꯁꯔꯦꯟꯗꯔ ꯇꯧꯈꯤꯕꯅꯤ꯫ ꯑꯁꯥꯝ ꯔꯥꯏꯐꯜꯁꯅ ꯃꯈꯣꯏꯕꯨ ꯃꯇꯝ ꯁꯥꯡꯅꯗꯒꯤ ꯃꯦꯟ ꯁ꯭ꯇ꯭ꯔꯤꯝꯗ ꯂꯥꯛꯅꯕ ꯋꯥꯔꯤ ꯁꯥꯟꯅꯔꯛꯂꯕ ꯃꯇꯨꯡꯗ ꯁꯔꯦꯟꯗꯔ ꯇꯧꯔꯛꯈꯤꯕꯅꯤ꯫ ꯁꯔꯦꯟꯗꯔ ꯇꯧꯔꯛꯈꯤꯕ ꯑꯁꯤꯅ ꯃꯈꯣꯏꯒꯤ ꯂꯥꯜꯍꯧꯕꯒꯤ ꯊꯕꯛ ꯊꯥꯗꯣꯛꯄ ꯈꯛꯇ ꯅꯠꯇꯅ ꯃꯈꯣꯏꯒꯤ ꯄꯨꯟꯁꯤꯕꯨ ꯑꯃꯨꯛ ꯍꯟꯅ ꯁꯦꯝꯒꯠꯇꯨꯅ ꯍꯤꯡꯍꯟꯕ ꯉꯝꯒꯅꯤ ꯍꯥꯏꯔꯤ꯫ KSO Churachandpur, Zomi Students Federation, Hmar Students Association, Mizo Zillai Pawlꯅ ꯃꯅꯤꯄꯨꯔꯒꯤ ꯃꯦꯗꯤꯌꯥ, ꯃꯔꯨꯑꯣꯏꯅ ꯏꯝꯐꯥꯜꯗ ꯕꯦꯁ ꯇꯧꯕꯁꯤꯡꯒꯤ ꯃꯊꯛꯇ ꯇꯧꯔꯛꯂꯤꯕ ꯆꯥꯔꯖ ꯑꯁꯤ ꯂꯥꯏꯕꯛ ꯊꯤꯕꯅꯤ ꯍꯥꯏꯅ All Manipur Working Journalist Union, AMWJU, Editors Guild Manipur, EGM, ꯑꯃꯁꯨꯡ ꯍꯤꯜ ꯖꯔꯅꯦꯂꯤꯁ ꯌꯨꯅꯤꯌꯟ, HJUꯒꯤ ꯄ꯭ꯔꯁꯤꯗꯦꯟꯠꯁꯤꯡꯅ ꯁꯥꯏꯟ ꯇꯧꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯃꯍꯩꯔꯣꯏ ꯂꯨꯞ ꯃꯔꯤ ꯑꯁꯤꯅ ꯏꯝꯐꯥꯜꯗ ꯕꯦꯖ ꯇꯧꯕ ꯃꯦꯗꯤꯌꯥ ꯍꯥꯎꯁꯁꯤꯡꯒꯤ ꯃꯊꯛꯇ ꯅꯥꯀꯜ ꯅꯥꯃꯇꯒꯤ ꯑꯣꯏꯕ ꯄꯥꯎ ꯐꯣꯡꯏ ꯍꯥꯏꯕ ꯃꯔꯥꯜ ꯁꯤꯔꯛꯂꯤꯕ ꯑꯁꯤ ꯑꯔꯥꯟꯕꯅꯤ ꯑꯃꯁꯨꯡ ꯃꯦꯗꯤꯌꯥ ꯍꯥꯎꯁꯁꯤꯡ ꯕꯦꯟ ꯇꯧꯅꯕ ꯂꯧꯔꯤꯕ ꯋꯥꯔꯦꯞ ꯑꯗꯨ ꯍꯟꯗꯣꯛꯄꯤꯌꯨ꯫ ꯃꯦꯗꯤꯌꯥ ꯍꯥꯎꯁꯁꯤꯡꯗ ꯀꯅꯥꯒꯨꯝꯕ ꯂꯨꯞ ꯅꯠꯇ꯭ꯔꯒ ꯂꯅꯥꯏ ꯃꯤꯑꯣꯏ ꯑꯃꯅ ꯐꯣꯡꯂꯤꯕ ꯄꯥꯎ ꯑꯗꯨꯗ ꯑꯄꯦꯟꯕ ꯄꯣꯛꯇ꯭ꯔꯕꯗꯤ ꯃꯗꯨꯕꯨ ꯆꯨꯝꯊꯣꯛꯅꯕ, ꯁꯦꯝꯗꯣꯛꯅꯕ ꯑꯃꯁꯨꯡ ꯁꯦꯡꯗꯣꯛꯅꯕꯒꯤꯗꯃꯛ ꯃꯦꯗꯤꯌꯥꯒꯤ ꯂꯨꯞꯁꯤꯡꯗ ꯑꯦꯄ꯭ꯔꯣꯆ ꯇꯧꯔꯛꯄꯗ ꯇꯔꯥꯝꯅ ꯑꯣꯛꯏ꯫ ꯃꯍꯩꯔꯣꯏ ꯂꯨꯞ ꯃꯔꯤ ꯑꯁꯤꯅ ꯀꯦꯁ ꯋꯥꯏꯖ ꯑꯣꯏꯅ ꯑꯥꯔꯇꯤꯀꯜ ꯅꯠꯇ꯭ꯔꯒ ꯔꯤꯄꯣꯔꯇꯤꯡ ꯄꯤꯔꯛꯇꯨꯅ ꯁꯦꯝꯗꯣꯛ ꯁꯥꯗꯣꯛꯄꯗ ꯑꯀꯥꯏꯕ ꯂꯩꯇꯦ, ꯑꯗꯨꯕꯨ ꯇꯝꯄꯥꯛ ꯂꯝꯒꯤ ꯃꯦꯗꯤꯌꯥ ꯄꯥꯔꯁꯟ ꯅꯠꯇ꯭ꯔꯒ ꯃꯦꯗꯤꯌꯥ ꯍꯥꯎꯁꯁꯤꯡꯒꯤ ꯃꯊꯛꯇ ꯑꯊꯤꯡꯕ ꯊꯝꯕ ꯑꯁꯤꯅ ꯏꯁꯨ ꯑꯁꯤ ꯂꯣꯏꯁꯤꯟꯅꯕ ꯍꯣꯠꯅꯕꯒꯤ ꯃꯍꯨꯠꯇ ꯍꯦꯟꯅ ꯀꯟꯁꯄꯤꯔꯦꯁꯤ ꯆꯠꯊꯔꯦ ꯍꯥꯏꯕꯗꯨ ꯇꯥꯛꯂꯦ ꯍꯥꯏꯔꯤ꯫ ꯃꯍꯩꯔꯣꯏ ꯂꯨꯞ ꯃꯔꯤꯅ ꯂꯧꯔꯤꯕ ꯐꯤꯔꯦꯞ ꯑꯁꯤ ꯍꯟꯗꯣꯛꯅꯕ ꯑꯄꯤꯜ ꯇꯧꯕꯒ ꯂꯣꯏꯅꯅ ꯀꯔꯤꯒꯨꯝꯕ ꯍꯟꯗꯣꯛꯇꯕ ꯇꯥꯔꯕꯗꯤ Press Council of India, PCI, ꯑꯃꯁꯨꯡ ꯁꯦꯟꯇ꯭ꯔꯦꯜ ꯒꯚꯔꯟꯃꯦꯟꯠꯗ ꯑꯦꯄ꯭ꯔꯣꯆ ꯇꯧꯗꯨꯅ ꯃꯦꯗꯤꯌꯥ ꯄꯥꯔꯁꯟꯁꯤꯡꯒꯤ ꯐ꯭ꯔꯤꯗꯝ ꯑꯣꯐ ꯑꯦꯛꯁꯄ꯭ꯔꯦꯁꯟ ꯑꯃꯁꯨꯡ ꯆꯠꯊꯣꯛ ꯆꯠꯁꯤꯟ ꯇꯧꯕꯗ ꯑꯊꯤꯡꯕ ꯄꯤꯍꯟꯗꯅꯕ ꯑꯝꯖꯨ, EGM ꯑꯃꯁꯨꯡ HJUꯗ ꯋꯥꯀꯠꯂꯒꯅꯤ ꯍꯥꯏꯔꯤ꯫ ꯊꯥ ꯑꯁꯤꯒꯤ 26ꯀꯤ ꯅꯨꯃꯤꯗꯥꯡ ꯄꯨꯡ 9:23 ꯇꯥꯕ ꯃꯇꯝꯗ ꯔꯦꯄꯤꯗ ꯑꯦꯛꯁꯟ ꯐꯣꯔꯁ, RAFꯀꯤ ꯄꯔꯁꯅꯦꯜ ꯑꯍꯨꯝꯅ ꯅ꯭ꯌꯨ ꯆꯦꯛꯀꯣꯟꯒꯤ ꯗꯤꯝꯗꯥꯏꯂꯣꯡ ꯀꯕꯨꯏ ꯈꯨꯜꯗ ꯂꯩꯕ ꯀꯃꯩ ꯂꯣꯏꯗꯥꯡ ꯀꯕꯨꯏꯒꯤ ꯌꯨꯝ ꯑꯃ ꯃꯩ ꯊꯥꯔꯝꯕꯒꯤ ꯊꯧꯗꯣꯛ ꯑꯗꯨ ꯍꯧꯖꯤꯛ ꯑꯣꯏꯔꯤꯕ ꯏꯔꯥꯡ ꯑꯁꯤꯗ ꯀꯕꯨꯏꯒ ꯃꯩꯇꯩꯒ ꯏ ꯃꯁꯦꯜ ꯂꯥꯟ ꯑꯃ ꯊꯣꯛꯍꯟꯅꯕ ꯁꯤꯜꯂꯤꯕ꯭ꯔꯥ, ꯃꯁꯤ ꯏꯟꯗꯤꯌꯥ ꯒꯚꯔꯟꯃꯦꯟꯠꯀꯤ ꯑꯔꯣꯟꯕ ꯄꯣꯂꯤꯁꯤꯔꯥ ꯍꯥꯏꯅ ꯆꯤꯡꯅꯗꯕ ꯉꯝꯗꯦ꯫ ꯃꯈꯣꯏ ꯃꯈꯣꯏꯅ ꯈꯪꯒꯗꯕꯗꯤ ꯂꯝꯗꯝꯁꯤꯒꯤ ꯌꯦꯜꯍꯧꯃꯤꯁꯤꯡ ꯑꯁꯤ ꯆꯍꯤ ꯂꯤꯁꯤꯡ ꯀꯌꯥꯒꯤ ꯄꯨꯋꯥꯔꯤꯒ ꯁꯥꯒꯣꯟꯅꯔꯛꯂꯕ ꯃꯆꯤꯟ ꯃꯅꯥꯎꯁꯤꯡꯅꯤ꯫ ꯑꯗꯨꯅ ꯃꯈꯣꯏꯒꯤ ꯗꯔꯇꯤ ꯄꯣꯂꯤꯁꯤ ꯑꯗꯨ ꯆꯪꯂꯣꯏ ꯍꯥꯏꯅ ꯀꯕꯨꯏ ꯌꯨꯅꯤꯌꯟ ꯃꯅꯤꯄꯨꯔꯒꯤ ꯖꯣꯏꯟꯠ ꯁꯦꯀ꯭ꯔꯦꯇꯔꯤꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯏꯟꯗꯤꯌꯥ ꯒꯚꯔꯟꯃꯦꯟꯠꯅ ꯂꯝꯗꯝ ꯑꯁꯤꯗ ꯊꯥꯔꯛꯂꯤꯕ ꯁꯦꯀ꯭ꯌꯨꯔꯤꯇꯤꯁꯤꯡ ꯑꯁꯤ ꯇꯝꯄꯥꯛꯀꯤ ꯌꯨꯝ ꯃꯩ ꯊꯥꯕ, ꯁꯥ ꯁꯟ ꯍꯨꯔꯥꯟꯕ, ꯅꯣꯡꯃꯩ ꯀꯥꯞꯄꯗ ꯃꯇꯦꯡ ꯄꯥꯡꯅꯕ ꯊꯥꯔꯛꯄꯔꯥ ꯍꯥꯏꯅ ꯃꯤꯌꯥꯝꯅ ꯍꯪꯅꯔꯤ꯫ ꯃꯁꯤꯒꯤ ꯈꯨꯗꯝ ꯅꯨꯃꯤꯠ ꯈꯨꯗꯤꯡꯒꯤ ꯐꯣꯡꯕ ꯄꯥꯎꯆꯦꯁꯤꯡꯅ ꯁꯥꯈꯤꯅꯤ꯫ ꯊꯣꯛꯂꯤꯕ ꯊꯧꯗꯣꯛ ꯑꯁꯤꯗ ꯁ꯭ꯇꯦꯠ ꯒꯚꯔꯟꯃꯦꯟꯠꯅ ꯇꯨꯃꯤꯟꯅ ꯌꯦꯡꯗꯨꯅ ꯂꯩꯐꯝ ꯊꯣꯛꯇꯦ ꯍꯥꯏꯔꯤ꯫ ꯃꯩ ꯊꯥꯕꯗ ꯆꯦꯟꯅꯕꯁꯤꯡ ꯐꯥꯒꯠꯇꯨꯅ ꯃꯈꯣꯏꯒꯤ ꯑꯔꯣꯟꯕ ꯄꯣꯂꯤꯁꯤ ꯑꯗꯨ ꯃꯤꯌꯥꯝꯗ ꯈꯪꯍꯟꯒꯗꯕꯅꯤ, ꯑꯗꯨꯒ ꯃꯈꯣꯏ ꯑꯗꯨ ꯁꯔꯚꯤꯁꯇꯒꯤ ꯇꯔꯃꯤꯅꯦꯠ ꯇꯧꯐꯝ ꯊꯣꯛꯏ꯫ ꯃꯤꯆꯪ ꯃꯤꯈꯥꯏ ꯅꯥꯏꯕ ꯀ꯭ꯔꯥꯏꯝ ꯊꯣꯛꯅꯕ ꯊꯥꯔꯛꯄ ꯁꯦꯀ꯭ꯌꯨꯔꯤꯇꯤ ꯐꯣꯔꯁꯁꯤꯡ ꯃꯅꯤꯄꯨꯔꯗꯒꯤ ꯂꯧꯊꯣꯛꯈꯤꯕ ꯃꯊꯧ ꯇꯥꯏ꯫ ꯊꯣꯛꯂꯤꯕ ꯊꯧꯑꯣꯡ ꯑꯁꯤ ꯃꯈꯥ ꯇꯥꯅ ꯑꯃꯨꯛ ꯊꯣꯛꯇꯅꯕ ꯒꯚꯔꯟꯃꯦꯟꯠꯅ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅ ꯆꯦꯔꯣꯜ ꯑꯁꯤꯅ ꯄꯜꯂꯤ꯫ ꯍꯧꯖꯤꯛ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯗ ꯀꯣꯟꯖꯦꯡ ꯂꯩꯀꯥꯏ ꯑꯃꯗꯤ ꯃꯣꯡꯁꯥꯡꯒꯩꯒꯤ ꯑꯀꯣꯏꯕꯗ ꯂꯩꯔꯤꯕ ꯃꯤꯌꯥꯝꯅ ꯂꯧꯒꯗꯕ ꯊꯧꯗꯥꯡꯁꯤꯡꯒꯤ ꯃꯇꯥꯡꯗ ꯉꯔꯥꯡ ꯅꯨꯃꯤꯗꯥꯡ ꯑꯃꯗꯤ ꯉꯁꯤ ꯀꯣꯟꯖꯦꯡ ꯂꯩꯀꯥꯏ ꯑꯃꯗꯤ ꯃꯣꯡꯁꯥꯡꯒꯩ ꯃꯤꯌꯥꯝꯒꯤ ꯑꯣꯏꯕ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯃꯤꯌꯥꯝꯒꯤ ꯑꯣꯏꯕ ꯃꯤꯐꯝ ꯑꯗꯨꯅ ꯂꯧꯈꯤꯕ ꯋꯥꯔꯦꯞꯁꯤꯡꯒꯤ ꯃꯅꯨꯡꯗ ꯍꯧꯖꯤꯛ ꯌꯦꯛꯅꯕꯁꯤꯡꯒ ꯂꯥꯟꯊꯦꯡꯅꯔꯤꯕ ꯆꯤꯡꯒ ꯇꯥꯏꯅꯕ ꯃꯐꯝꯁꯤꯡꯗ ꯈꯟꯒꯠꯂꯕ ꯂꯩꯀꯥꯏꯒꯤ ꯃꯤꯍꯨꯠꯁꯤꯡ ꯃꯇꯦꯡ ꯄꯥꯡꯕ ꯆꯠꯄ ꯑꯃꯗꯤ ꯂꯩꯀꯥꯏꯕꯨ ꯌꯦꯡꯁꯤꯟꯕꯁꯤꯡ ꯌꯥꯎꯈꯤ ꯍꯥꯏꯔꯤ꯫ ꯅꯥꯎꯔꯤꯌꯥ ꯄꯥꯈꯪꯂꯥꯛꯄ ꯀꯦꯟꯗ꯭ꯔꯒꯤ MLA SKBꯒꯤ ꯅꯤꯡꯊꯦꯝꯆꯥ ꯀꯥꯔꯣꯡꯗ ꯂꯩꯕ ꯃꯌꯨꯝꯗ ꯉꯔꯥꯡ ꯅꯨꯃꯤꯗꯥꯡ ꯃꯁꯤꯡ ꯌꯥꯝꯂꯕ ꯀꯦꯟꯗ꯭ꯔꯒꯤ ꯃꯤꯌꯥꯝꯅ MLA ꯎꯅꯅꯕ ꯆꯪꯂꯨꯕ ꯃꯇꯝꯗ ꯄꯨꯂꯤꯁꯀꯤ ꯀꯥꯡꯕꯨꯅ MLAꯒꯤ ꯃꯌꯨꯝ ꯌꯧꯗ꯭ꯔꯤꯉꯩ ꯅꯤꯡꯊꯦꯝꯆꯥ ꯀꯥꯔꯣꯡ ꯍꯥꯏꯖꯤꯟꯗ꯭ꯔꯤꯉꯩꯗ ꯄꯨꯂꯤꯁꯀꯤ ꯀꯥꯡꯕꯨꯅ ꯊꯠꯇꯨꯅ ꯃꯤꯌꯥꯝ ꯑꯗꯨ ꯆꯪꯍꯟꯈꯤꯗ꯭ꯔꯦ ꯍꯥꯏꯔꯤ꯫ ꯃꯅꯤꯄꯨꯔꯒꯤ ꯉꯝꯈꯩ ꯉꯥꯛꯅꯕ ꯑꯃꯗꯤ ꯀꯟꯅꯕꯒꯤꯗꯃꯛ ꯏꯁꯥꯒꯤ ꯁꯤꯡꯂꯤꯗ ꯏ ꯃꯔꯤꯛ ꯑꯃ ꯆꯦꯜꯂꯤꯕ ꯃꯈꯩ ꯍꯣꯠꯅꯒꯅꯤ ꯑꯃꯗꯤ ꯊꯦꯡꯅꯒꯅꯤ꯫ ꯍꯧꯖꯤꯛ ꯑꯣꯏꯔꯤꯕ ꯐꯤꯕꯝ ꯑꯁꯤꯗ ꯔꯥꯖꯅꯤꯇꯤ ꯇꯧꯕ ꯑꯃꯗꯤ MLA ꯑꯣꯏꯕꯒꯤ ꯃꯊꯧ ꯇꯥꯗ꯭ꯔꯦ꯫ ꯍꯧꯖꯤꯛ ꯂꯩꯕꯥꯛꯀꯤ ꯑꯃꯗꯤ ꯐꯨꯔꯨꯞꯀꯤ ꯀꯟꯕ ꯃꯊꯧ ꯇꯥꯔꯦ꯫ ꯍꯧꯖꯤꯛ ꯑꯩꯈꯣꯏ ꯃꯤꯀꯞ ꯊꯣꯛꯍꯧꯗ꯭ꯔꯕ ꯑꯃꯗꯤ ꯄꯨꯟꯍꯧꯗ꯭ꯔꯕꯗꯤ ꯇꯨꯡꯒꯤ ꯑꯥꯁꯥ ꯂꯩꯇ꯭ꯔꯦ ꯍꯥꯏꯅ ꯄꯥꯠꯁꯣꯏ ꯀꯦꯟꯗ꯭ꯔꯒꯤ BJPꯒꯤ MLA ꯑꯣꯏꯔꯤꯕ ꯁꯥꯄꯝ ꯀꯨꯟꯖꯀꯦꯁꯣꯔ ꯑꯦꯂꯥꯏꯁ ꯀꯦꯕꯅ ꯍꯥꯏꯈ꯭ꯔꯦ꯫ ꯉꯁꯤ ꯄꯥꯎꯃꯤꯁꯤꯡꯒ ꯃꯍꯥꯛꯀ ꯎꯅꯕ ꯑꯗꯨꯗ ꯃꯍꯥꯛꯅ ꯍꯥꯏꯈꯤ, ꯍꯧꯖꯤꯛ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯕꯒꯤ ꯈꯨꯗꯝ ꯑꯃ ꯍꯦꯛ ꯐꯪꯕꯒ MLA ꯑꯣꯏꯅ ꯂꯩꯕꯒꯤ ꯃꯊꯧ ꯇꯥꯗꯦ, ꯃꯤꯌꯥꯝꯒ ꯄꯨꯟꯗꯨꯅ ꯈꯣꯡꯖꯪ ꯆꯪꯁꯤꯟꯒꯅꯤ꯫ ꯍꯧꯖꯤꯛ ꯁꯦꯟꯇꯔ ꯂꯩꯉꯥꯛꯇ ꯊꯥꯖꯅꯤꯡꯉꯥꯏ ꯑꯣꯏꯔꯛꯇ꯭ꯔꯦ ꯍꯥꯏꯈꯤ꯫ ꯀꯔꯤꯒꯨꯝꯕ ꯁ꯭ꯂꯥꯏꯇꯦꯁ ꯑꯣꯄꯣꯔꯆꯨꯅꯤꯇꯤ, ꯁ꯭ꯂꯥꯏꯇꯦꯁ ꯁꯥꯏꯟ ꯑꯃ ꯂꯩꯕ, ꯈꯨꯗꯝ ꯆꯥꯡꯗꯝ ꯑꯃ ꯂꯩꯕ, ꯃꯅꯤꯄꯨꯔ ꯏꯟꯇꯤꯒ꯭ꯔꯤꯇꯤ ꯀꯥꯏꯕ ꯌꯥꯕꯒꯤ, there is no scope for future table talk, and I will go to the street along with the people. ꯃꯁꯤꯅ ꯑꯩ ꯉꯁꯤ ꯂꯧꯔꯤ ꯁ꯭ꯇꯦꯟꯁꯦ꯫ Enough is enough, ꯌꯥꯔꯦ꯫ ꯑꯩ ꯃꯈꯥ ꯇꯥꯕ ꯑꯩ ꯇ꯭ꯔꯁ ꯂꯩꯇꯕ ꯍꯧꯔꯦ ꯍꯧꯖꯤꯛ, ꯃꯈꯥ ꯇꯥꯕ ꯇ꯭ꯔꯁ ꯂꯩꯔꯛꯇ꯭ꯔꯦ ꯍꯧꯖꯤꯛꯁꯦ꯫ And I squarely blame central ꯒꯣꯔꯃꯦꯟꯒꯤ ꯑꯗꯨꯒꯨꯝꯕ ꯌꯥꯝꯅ, ꯀꯔꯤ ꯍꯥꯏꯅꯤ, ꯏꯟꯗꯤꯐꯔꯦꯟ ꯑꯣꯏꯕ ꯑꯩꯈꯣꯏꯒꯤ ꯃꯣꯏꯒꯤ ꯀꯔꯤ ꯍꯥꯏꯅꯤ, ꯕꯤꯍꯦꯕꯤꯌꯔꯁꯦ, ꯃꯁꯤ it is now the high time. ꯃꯁꯤ ꯑꯩꯈꯣꯏ ꯆꯦꯟꯖ ꯇꯧꯕ ꯃꯊꯧ ꯇꯥꯔꯦꯅ ꯑꯩꯈꯣꯏ ꯂꯦꯞꯄꯦ꯫ ꯃꯈꯜ ꯑꯃꯠꯇꯗ ꯃꯅꯤꯄꯨꯔ ꯏꯟꯇꯤꯒ꯭ꯔꯤꯇꯤ ꯀꯥꯏꯕꯗꯨꯃꯗꯤ up to the last drop of my blood ꯑꯩ ꯐꯥꯏꯠ ꯇꯧꯒꯅꯤ꯫ ꯅꯣ ꯅꯤꯗ, ꯒ꯭ꯔꯥꯟꯇꯤ ꯗꯣꯜ ꯑꯃꯗ ꯂꯩꯕ ꯅꯠꯇ꯭ꯔꯒ MLA ꯑꯣꯏꯕ ꯑꯗꯨꯗꯤ ꯀꯣꯏꯁꯟ ꯃꯨꯟꯅꯍꯜꯂꯛꯇ꯭ꯔꯦꯕ ꯍꯧꯖꯤꯛꯇꯤ꯫ It is question of survival of our ꯐꯨꯔꯨꯞ, survival of our state Manipur. ꯉꯔꯥꯡ ꯅꯨꯃꯤꯗꯥꯡ ꯄꯨꯡ 6 ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯀꯣꯅꯨꯡ ꯃꯃꯥꯡ ꯇ꯭ꯔꯥꯐꯤꯛ ꯑꯥꯏꯂꯦꯟ ꯃꯅꯥꯛꯇ ꯐ꯭ꯔꯤꯁꯀꯤꯡ ꯇꯧꯕ ꯑꯁꯥꯝ ꯔꯥꯏꯐꯜꯁꯀꯤ ꯀꯥꯡꯕꯨꯅ ꯃꯥꯔꯨꯇꯤ ꯑꯜꯇꯣ car registration number MN06LB 4969 ꯇꯣꯡꯗꯨꯅ ꯂꯥꯛꯄ ꯅꯍꯥ ꯑꯍꯨꯝ ꯈꯨꯠꯂꯥꯏꯒ ꯀꯣꯟꯅꯅ ꯐꯥꯔꯦ ꯍꯥꯏꯔꯤ꯫ ꯄꯥꯎ ꯑꯁꯤꯅ ꯍꯥꯏ, ꯃꯤꯑꯣꯏ ꯑꯍꯨꯝ ꯑꯗꯨꯗꯒꯤ ꯂꯣꯗꯦꯗ ꯑꯦꯁꯣꯜꯠ ꯔꯥꯏꯐꯜꯁ ꯑꯃ, ꯀꯥꯞꯄ ꯌꯥꯔꯤꯕ ꯃꯔꯨ ꯈꯔ, ꯍꯦꯟ ꯒ꯭ꯔꯦꯅꯦꯗ ꯑꯃ, ꯃꯣꯕꯥꯏꯜ ꯐꯣꯟ ꯑꯃ ꯐꯪꯂꯦ ꯍꯥꯏꯔꯤ꯫ ꯊꯧꯗꯣꯛ ꯑꯗꯨꯒꯤ ꯄꯥꯎ ꯇꯥꯕꯒ ꯄꯣꯔꯣꯝꯄꯥꯠ ꯄꯨꯂꯤꯁꯀꯤ OC ꯑꯃꯗꯤ ꯏꯝꯐꯥꯜ ꯏꯁ ꯗꯤꯁꯇ꯭ꯔꯤꯛꯀꯤ SP ꯊꯧꯗꯣꯛ ꯊꯣꯛꯐꯝꯗ ꯂꯥꯛꯄꯒ ꯂꯣꯏꯅꯅ ꯐꯥꯔꯕ ꯃꯤꯑꯣꯏꯁꯤꯡ ꯑꯗꯨꯒ ꯀꯣꯟꯅꯅ ꯈꯨꯠꯂꯥꯏꯁꯤꯡ ꯑꯗꯨ ꯂꯧꯈꯠꯈ꯭ꯔꯦ꯫ ꯊꯧꯗꯣꯛ ꯑꯗꯨꯒ ꯃꯔꯤ ꯂꯩꯅꯅ ꯀꯦꯁ ꯑꯃꯁꯨ ꯔꯦꯖꯤꯁꯇꯔ ꯇꯧꯈ꯭ꯔꯦ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯊꯥꯡꯃꯩꯕꯟ ꯀꯦꯟꯗ꯭ꯔꯒꯤ MLA ꯈꯨꯃꯨꯆꯝ ꯖꯣꯏꯀꯤꯁꯟꯅ ꯃꯍꯥꯛꯅ ꯂꯧꯈꯤꯕ ꯐꯤꯔꯦꯞ ꯍꯦꯟꯅ ꯆꯦꯠꯁꯤꯟꯍꯟꯈ꯭ꯔꯦ꯫ ꯃꯅꯤꯄꯨꯔꯒꯤ ꯉꯝꯈꯩ ꯊꯨꯒꯥꯏꯔꯛꯄ ꯑꯃꯗꯤ ꯏꯟꯇꯔꯅꯦꯜ ꯁꯦꯄꯔꯦꯠ ꯑꯦꯗꯃꯤꯅꯤꯁꯇ꯭ꯔꯦꯁꯟ ꯊꯝꯂꯛꯂꯕꯗꯤ MLA ꯑꯣꯏꯕꯒꯤ ꯐꯝ ꯊꯥꯗꯣꯛꯄꯒ ꯂꯣꯏꯅꯅ ꯃꯅꯤꯄꯨꯔꯒꯤ ꯉꯝꯈꯩ ꯀꯟꯅꯕꯒꯤꯗꯃꯛ ꯃꯤꯌꯥꯝꯅ ꯆꯪꯁꯤꯜꯂꯤꯕ ꯈꯣꯡꯖꯪꯗ ꯃꯁꯥꯃꯛ ꯁꯔꯨꯛ ꯌꯥꯒꯅꯤ ꯍꯥꯏꯅ ꯐꯤꯔꯦꯞ ꯂꯧꯕꯒ ꯂꯣꯏꯅꯅ ꯂꯥꯎꯊꯣꯛꯈ꯭ꯔꯦ꯫ ꯂꯣꯏꯅꯅ MLAꯅ ꯂꯧꯔꯤꯕ ꯐꯤꯔꯦꯞ ꯑꯗꯨꯒꯤ ꯑꯏꯕ ꯆꯦꯔꯣꯜ ꯑꯃꯁꯨ ꯊꯥꯡꯃꯩꯕꯟ ꯌꯨꯅꯥꯏꯇꯦꯗ ꯀ꯭ꯂꯕ, TUCꯗꯁꯨ ꯄꯤꯁꯤꯟꯈ꯭ꯔꯦ꯫ ꯂꯣꯏꯅꯅ ꯃꯍꯥꯛꯀꯤ ꯁ꯭ꯀꯣꯔꯁꯤꯡꯁꯨ ꯍꯧꯖꯤꯛ ꯂꯩꯕꯥꯛꯀꯤ ꯑꯣꯏꯔꯤꯕ ꯏꯔꯥꯡ ꯑꯁꯤꯗ ꯁꯤꯖꯤꯟꯅꯅꯕ ꯂꯩꯉꯥꯛꯇ ꯁꯤꯟꯅꯈ꯭ꯔꯦ ꯍꯥꯏꯔꯤ꯫ ꯍꯧꯈꯤꯕ ꯃꯦꯒꯤ ꯇꯥꯡ 3ꯗ ꯍꯧꯔꯛꯈꯤꯕ ꯀꯥꯡꯂꯨꯞꯀꯤ ꯏꯔꯥꯡꯅ ꯃꯅꯤꯄꯨꯔꯗ ꯈꯨꯟꯗꯥꯃꯤꯟꯅꯔꯤꯕ ꯀꯥꯡꯂꯨꯞꯁꯤꯡꯒꯤ ꯃꯔꯛꯇ ꯊꯣꯛꯍꯟꯅꯤꯡꯗꯕ ꯊꯧꯗꯣꯛ ꯑꯁꯤꯅ ꯃꯔꯝ ꯑꯣꯏꯗꯨꯅ ꯂꯩꯈꯤꯗ꯭ꯔꯕ ꯊꯋꯥꯏꯁꯤꯡ, ꯑꯁꯣꯛ ꯑꯄꯟ ꯅꯪꯈ꯭ꯔꯕ, ꯃꯥꯟ ꯆꯥꯡ ꯃꯥꯡꯍꯟꯕꯇ ꯅꯠꯇꯅ ꯃꯌꯨꯝ ꯃꯀꯩꯁꯤꯡ ꯕꯨꯠ ꯇꯨꯝꯅ ꯃꯩ ꯊꯥꯗꯣꯛꯈ꯭ꯔꯕꯁꯤꯡꯒꯤ ꯑꯅꯥ ꯂꯥꯌꯦꯡꯗ ꯚꯣꯂꯟꯇꯔꯤ ꯍꯦꯜꯊ ꯌꯨꯅꯤꯠ ꯀꯃꯤꯇꯤ ꯔꯤꯝꯁꯅ ꯂꯦꯞꯄ ꯂꯩꯇꯅ ꯃꯇꯦꯡ ꯄꯥꯡꯂꯤ꯫ ꯀꯃꯤꯇꯤ ꯑꯁꯤꯒꯤ ꯃꯦꯗꯤꯀꯦꯜ ꯏꯟꯆꯥꯔꯖ ꯄꯨꯔꯤꯕ ꯑꯁꯅꯤ ꯀꯨꯃꯥꯔ ꯊꯣꯉꯥꯝꯅ ꯃꯃꯤ ꯇꯤꯚꯤꯗ ꯄꯥꯎ ꯐꯣꯡꯗꯣꯔꯛꯄꯒꯤ ꯃꯇꯨꯡ ꯏꯟꯅ, ꯔꯤꯝꯁꯇ ꯄꯨꯈꯠꯂꯛꯂꯤꯕ ꯀꯥꯡꯂꯨꯞꯀꯤ ꯏꯔꯥꯡ ꯑꯁꯤꯅ ꯃꯌꯨꯝ ꯃꯀꯩ ꯊꯥꯗꯣꯛꯈ꯭ꯔꯕ ꯑꯁꯣꯛꯄꯁꯤꯡ, ꯃꯈꯣꯏꯒꯤ ꯍꯦꯜꯊ ꯀꯥꯔꯗ, ꯑꯥꯙꯥꯔ ꯀꯥꯔꯗ, ꯃꯥꯟ ꯆꯥꯡ ꯀꯌꯥ ꯃꯩꯅ ꯆꯥꯛꯈꯤꯕꯅ ꯃꯔꯝ ꯑꯣꯏꯔꯒ ꯍꯧꯖꯤꯛꯁꯨ ꯋꯥꯅ ꯂꯩꯔꯤ ꯑꯃꯗꯤ ꯃꯈꯣꯏꯒꯤ ꯍꯤꯗꯥꯛ ꯂꯥꯡꯊꯛ ꯂꯩꯅꯕ ꯄꯩꯁꯥꯒꯤ ꯄ꯭ꯔꯣꯕ꯭ꯂꯦꯝ ꯀꯌꯥ ꯃꯥꯌꯣꯛꯅꯔꯤ ꯍꯥꯏꯈꯤ꯫ ꯃꯈꯥ ꯇꯥꯅ ꯐꯣꯡꯗꯣꯛꯈꯤꯕꯗ, ꯍꯧꯖꯤꯛ ꯔꯤꯝꯁꯇ ꯂꯥꯌꯦꯡꯗꯨꯅ ꯂꯩꯔꯤꯕ ꯑꯁꯤ ꯄꯨꯟꯅ ꯄꯦꯁꯦꯟ 27ꯅꯤ꯫ ꯃꯔꯛ ꯑꯁꯤꯗ ꯐꯤꯕꯝ ꯂꯨꯅ ꯂꯩꯕ ꯀꯌꯥ, ꯄꯩꯁꯥꯒꯤ ꯄ꯭ꯔꯣꯕ꯭ꯂꯦꯝ ꯀꯌꯥ ꯃꯥꯌꯣꯛꯅꯔꯤꯕ ꯑꯁꯤ ꯒꯚꯔꯟꯃꯦꯟꯠꯅ ꯃꯤꯠꯌꯦꯡ ꯆꯪꯕꯤꯌꯨ ꯍꯥꯏꯈꯤ꯫ ꯏꯟꯗꯤꯌꯟ ꯑꯥꯔꯃꯤꯒꯤ ꯐꯣꯔꯁ ꯑꯃ ꯑꯣꯏꯔꯤꯕ JAT ꯔꯦꯖꯤꯃꯦꯟꯠꯀꯤ ꯇꯤꯝ ꯑꯃꯅ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯕ ꯃꯐꯝ ꯈꯔꯗ ꯉꯔꯥꯡ ꯆꯠꯊꯈꯤꯕ ꯀꯣꯝꯕꯤꯡ ꯑꯣꯄꯔꯦꯁꯟꯗ ꯈꯨꯠꯂꯥꯏ ꯄꯥꯏꯕ ꯀꯨꯀꯤ ꯃꯤꯂꯤꯇꯦꯟꯠ ꯃꯉꯥ, ꯅꯣꯡꯃꯩ ꯇꯔꯨꯛ ꯑꯃꯁꯨꯡ ꯃꯁꯤꯡ ꯌꯥꯝꯂꯕ ꯅꯣꯡꯃꯩ ꯃꯔꯨꯁꯤꯡ, ꯃꯣꯕꯥꯏꯜ ꯐꯣꯟ ꯑꯃꯗꯤ ꯅꯤꯁꯥꯒꯤ ꯄꯣꯠꯂꯝꯁꯤꯡꯒ ꯀꯣꯟꯅꯅ ꯐꯥꯔꯦ ꯍꯥꯏꯔꯤ꯫ ꯀꯥꯡꯄꯣꯛꯄꯤꯒꯤ ꯇꯣꯉꯥꯟ ꯇꯣꯉꯥꯟꯕ ꯃꯐꯝꯁꯤꯡꯗ ꯃꯤꯌꯥꯝꯅ ꯈꯣꯡꯖꯪ ꯆꯪꯁꯤꯟꯕꯒ ꯂꯣꯏꯅꯅ ꯃꯐꯝ ꯀꯌꯥꯗ ꯅꯦꯁꯅꯦꯜ ꯍꯥꯏꯋꯦ ꯂꯝꯕꯤ ꯊꯤꯡꯈ꯭ꯔꯦ꯫ ꯉꯁꯤ ꯑꯌꯨꯛ ꯄꯨꯡ 10:30ꯔꯣꯝ ꯇꯥꯕ ꯃꯇꯝꯗꯒꯤ ꯂꯝꯕꯤ ꯄꯔꯤꯡ ꯑꯗꯨꯒꯤ ꯀꯥꯡꯄꯣꯛꯄꯤ ꯇꯥꯎꯟ, ꯀꯩꯊꯦꯜꯃꯥꯟꯕꯤ, ꯁꯄꯔꯃꯩꯅꯥ, ꯃꯣꯠꯕꯨꯡ, ꯒꯥꯡꯒꯩꯐꯥꯏꯗ ꯃꯤꯌꯥꯝꯅ ꯂꯝꯕꯤꯗ ꯎ ꯋꯥ ꯑꯃꯗꯤ ꯅꯨꯡ ꯑꯃꯗꯤ ꯄꯥꯏꯞ ꯐꯩꯖꯤꯟꯕꯒ ꯂꯣꯏꯅꯅ ꯇꯌꯥꯔꯁꯤꯡ ꯃꯩ ꯊꯥꯈꯤ꯫ ꯈꯣꯡꯖꯪ ꯑꯗꯨꯅ ꯃꯔꯝ ꯑꯣꯏꯔꯒ ꯏꯝꯐꯥꯜ ꯇꯝꯅ ꯂꯥꯛꯀꯗꯕ ꯁꯦꯀꯨꯔꯤꯇꯤ ꯐꯣꯔꯁꯁꯤꯡꯗ ꯑꯄꯟꯕ ꯑꯣꯏꯍꯟꯈꯤ꯫ ꯊꯧꯗꯣꯛ ꯊꯣꯛꯐꯝꯗ SP ꯀꯥꯡꯄꯣꯛꯄꯤ ꯑꯃꯗꯤ 22ꯁꯨꯕ ARꯒꯤ CO ꯃꯁꯥꯃꯛ ꯂꯨꯆꯤꯡꯕ ꯇꯤꯝꯁꯤꯡ ꯂꯥꯛꯇꯨꯅ ꯀꯥꯡꯄꯣꯛꯄꯤ ꯇꯥꯎꯟꯗ ꯈꯣꯡꯖꯪ ꯆꯪꯁꯤꯜꯂꯤꯕꯁꯤꯡ ꯇꯟꯈꯥꯏꯅꯕ ꯍꯣꯠꯅꯈꯤ꯫ ꯃꯗꯨꯗ ꯃꯨꯛꯅꯔꯛꯄꯗꯒꯤ ARꯅ ꯅꯣꯡꯃꯩ ꯔꯥꯎꯟ ꯀꯌꯥ ꯀꯥꯞꯈꯤ꯫ ꯃꯗꯨꯗ ꯃꯤꯑꯣꯏ ꯑꯃ ꯅꯣꯡꯃꯩ ꯃꯔꯨꯅ ꯄꯥꯟꯗꯨꯅ ꯁꯣꯛꯈꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁ꯭ꯄꯤꯀꯔ ꯑꯃꯗꯤ ꯃꯤꯅꯤꯁꯇꯔ ꯑꯍꯨꯝ ꯌꯥꯎꯅ MLA ꯇꯔꯨꯛꯅ ꯃꯤꯌꯥꯝꯒꯤ ꯏꯍꯨꯜ ꯈꯪꯅ ꯃꯅꯤꯄꯨꯔꯒꯤ ꯏꯟꯇꯤꯒ꯭ꯔꯤꯇꯤ ꯀꯥꯏꯔꯛꯂꯕꯗꯤ ꯃꯤꯌꯥꯝꯒ ꯂꯣꯏꯅꯅ ꯆꯠꯀꯅꯤ ꯍꯥꯏꯈ꯭ꯔꯦ꯫ ꯃꯁꯤꯡ ꯌꯥꯝꯂꯕ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯅ ꯁꯦꯀꯦꯟ MRꯗꯒꯤ ꯈꯨꯠꯂꯥꯏ ꯃꯨꯟꯒꯦ ꯇꯧꯈ꯭ꯔꯦ꯫ ꯑꯥꯔꯃꯤ ꯆꯤꯐ ꯖꯦꯅꯔꯦꯜ ꯃꯅꯣꯖ ꯄꯟꯗꯦ ꯑꯃꯁꯨꯡ ꯆꯤꯐ ꯃꯤꯅꯤꯁꯇꯔ N ꯕꯤꯔꯦꯟꯒ ꯎꯅꯗꯨꯅ ꯍꯧꯖꯤꯛ ꯁ꯭ꯇꯦꯠ ꯑꯁꯤꯒꯤ ꯑꯣꯏꯔꯤꯕ ꯏꯔꯥꯡ ꯑꯁꯤꯒꯤ ꯃꯇꯥꯡꯗ ꯈꯟꯅꯈ꯭ꯔꯦ꯫ ꯀꯨꯀꯤ MLA 10ꯒꯤ ꯗꯤꯃꯥꯟ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯅ ꯇꯥꯡ 31ꯗ ꯈꯟꯅꯔꯒꯅꯤ, MLA ꯅꯤꯁꯤꯀꯥꯟꯇ ꯁꯥꯄꯝ꯫ ꯃꯇꯥꯡ ꯑꯁꯤꯗ ꯃꯃꯤ ꯇꯤꯚꯤ ꯅ꯭ꯌꯨꯁ ꯂꯣꯏꯁꯤꯟꯖꯔꯦ꯫ ꯌꯦꯡꯕꯤꯔꯤꯕꯁꯤꯡꯕꯨ ꯊꯥꯒꯠꯆꯔꯤ꯫